ꯈꯨꯔꯨꯝꯖꯔꯤ ꯃꯌꯥꯝ ꯉꯁꯤꯗꯤ ꯑꯩ ꯂꯐꯨꯊ꯭ꯔꯣ ꯄꯥꯛꯅꯝ ꯇꯧꯖꯒꯦ ꯑꯗꯣ ꯂꯐꯨꯊ꯭ꯔꯣ ꯄꯥꯛꯅꯝꯁꯦ ꯃꯃꯥꯡꯗ ꯑꯃꯨꯛꯇꯤ ꯍꯥꯞꯈ꯭ꯔꯦ ꯑꯗꯨꯕꯨ ꯚꯤꯗꯤꯑꯣꯗꯣ ꯃꯄꯨꯡ ꯐꯥꯍꯧꯗꯕꯗꯒꯤ ꯉꯁꯤ ꯑꯃꯨꯛ ꯍꯟꯅ ꯁꯦꯝꯖꯕꯅꯤ ꯍꯧꯖꯤꯛ ꯚꯤꯗꯤꯑꯣꯁꯦ ꯍꯧꯅꯕ ꯇꯧꯖꯔꯒꯦ ꯚꯤꯗꯤꯑꯣꯁꯦ ꯁ꯭ꯀꯤꯞ ꯑꯝꯇ ꯇꯧꯗꯅ ꯂꯣꯏꯕ ꯐꯥꯎꯕ ꯃꯤꯠꯌꯦꯡ ꯇꯥꯕꯤꯌꯨ ꯉꯁꯤꯒꯤ ꯄꯥꯛꯅꯝ ꯇꯧꯅꯕ ꯂꯐꯨꯊ꯭ꯔꯣꯒ ꯆꯦꯅꯝ ꯅꯥꯀꯨꯞꯄꯤꯒꯁꯦ ꯂꯩꯔꯦ ꯅꯄꯥꯛꯄꯤꯗꯤ ꯂꯩꯇꯕꯅꯤꯅ ꯍꯥꯞꯇ꯭ꯔꯦ ꯑꯁꯤꯗꯅ ꯄꯥꯛꯅꯝꯒꯤ ꯌꯥꯏꯉꯪ ꯃꯅꯥꯁꯦ ꯂꯩꯔꯦ ꯌꯥꯏꯉꯪ ꯃꯅꯥꯅ ꯐꯔꯛꯄꯁꯦ ꯑꯁꯤꯗꯅꯦꯕ ꯑꯩꯅ ꯄꯥꯛꯅꯝ ꯆꯥꯅꯤꯡꯉꯩꯁꯦ ꯄꯥꯛꯅꯝꯒꯨꯝꯕ ꯉꯥꯅꯝꯒꯨꯝꯕ ꯆꯥꯅꯕꯒꯤ ꯈꯤꯇꯪ ꯄꯥꯝꯕꯤ ꯑꯅꯤ ꯑꯍꯨꯝꯇꯪ ꯊꯥꯕꯅꯦꯕ ꯃꯅꯥꯁꯦ ꯌꯥꯝ ꯐꯖꯔꯦ ꯍꯧꯖꯤꯛ ꯃꯌꯥꯡꯕ ꯃꯇꯣꯟꯁꯦ ꯈꯤꯇꯪ ꯑꯃꯒ ꯍꯦꯛꯄꯤꯔꯒꯦ ꯄꯥꯛꯅꯝꯗꯗꯤ ꯃꯌꯥꯡꯕ ꯃꯇꯣꯟ ꯍꯥꯞꯄꯁꯦ ꯃꯅꯝꯁꯨ ꯌꯥꯝꯅ ꯅꯨꯡꯁꯤ ꯃꯍꯥꯎ ꯂꯩ ꯑꯗꯣ ꯑꯩꯈꯣꯏ ꯌꯨꯝꯒꯤ ꯑꯣꯏꯅꯗꯤ ꯃꯌꯥꯡ ꯃꯇꯣꯟꯁꯦ ꯌꯥꯝꯅ ꯆꯥꯏꯌꯦꯕ ꯕꯣꯔꯥ ꯍꯧꯅꯁꯨ ꯆꯥꯏ ꯑꯗꯨꯒ ꯑꯗꯨꯝ ꯏꯔꯣꯟꯕ ꯃꯣꯔꯣꯛ ꯃꯦꯠꯄ ꯑꯣꯏꯔꯒꯁꯨ ꯃꯌꯥꯡ ꯃꯇꯣꯟ ꯍꯥꯞꯄꯒꯗꯤ ꯌꯥꯝ ꯍꯥꯎꯏ ꯑꯁꯤꯗꯅ ꯄꯥꯛꯅꯝꯗ ꯊꯥꯛꯅꯕ ꯉꯥꯔꯤ ꯑꯋꯥ ꯐꯗꯤꯒꯣꯝ ꯑꯗꯨꯗꯒꯤ ꯃꯣꯔꯣꯛ ꯑꯇꯦꯛꯄ ꯐꯗꯤꯒꯣꯝ ꯈꯔ ꯑꯃꯁꯨ ꯂꯧꯔꯦ ꯍꯧꯖꯤꯛ ꯂꯐꯨꯊ꯭ꯔꯣꯁꯦ ꯁꯣꯏꯔꯒꯦ ꯊꯥꯡꯁꯦ ꯌꯥꯝ ꯄꯥꯔꯒ ꯊꯧꯋꯦꯕ ꯑꯗꯨꯅ ꯁꯣꯏꯕ ꯃꯇꯝꯗꯁꯨ ꯌꯥꯝꯅ ꯄꯥꯅ ꯆꯠꯂꯤ लफुथ्रोसे सोइबा लोरबनिना हौजी कोन खितंग चावबा अमदा हापचले होरेन तोटपदा नुंगाइनाबा हौजी येनम नाकुपीसे असिमुक सोइरगे खितंग कुप्तक कुप्तक याम सांगदबिदा सोइबा लोरबनिना हौजी गसी ngасai लफुथ्रोसिदा पुना दुम हापचले असिदना ngасai मोरो अटेकपदो मोरो अटेकपसे करिगुम मपुम मोइना खुदना नोइखाइबा तारगदि मदु फजना तोइरोय अदुना हाना थांगसिना कुकुपना सेमबिरगे अदुगि मतुंगदा थुम खितंग हापगा नोइरगदि दुम यारनी अवा फदिगोम सिसु खितंग कुप्तक अदुम सोइबिरगे हौजिक गेस्ता तवा अमा थांगले असिदा ngасai ngari दो फजना सेना सामथोयबा हौजिक असि ngahakta ngौबिरनी ngari से ngalagsu dum yaiko हौजी लफुथ्रोसिगा जेनमसिगा पुन्ना अनिसे फजना मुन्ना तोटपिरनी फजना तोटलगदिको मासे मोंधरकनी अदुगा मैसागी मही थोरकनीबा हौजिक असिदा अवा फदिगोम असोइबदो चाइसलगे अदुगा फदिगोम दुसु चाइसलनी मयांग मतोन खरा दुसु सोइरगा हापचलगे हौजिक असि पुन्ना अमुक्तंग फजना तोटपिरनी हौजिक ngасaiगी मोरो अटेकपा सोइबदो असिदा ngari लेइरे ngari याम हापसिसु खाइ अदुगा थुम हापगा पुन्ना फजना तोटपिरनी हौजी असिदा यांगं खजिक्तंग हापचलनी अदुगा मोरो अशुबसे अइसे यामना साबा नतेबा अदुना खरा हापे अदो कनागुम हापनिंगदबा यावरगसु अदुम हापत्रसु गाइदे हाइदि अटेकपा हापनिना असिना युमदा सुबा येंजांग मरोय मचलनेबा असिसु खितंग हापचलनी अदो असिगी वीडियोसु अइ मखा ताबा वीडियोसिंगदे अदुम हापचरके हौजी ngасaiगी ngari मोरोक मेलगा थंगिबदो अदुसु हापचलगे अदुगा मुन्ना फजना अमुक्तंग तोटपिरनी हौजिक बेसन से चांग तौरगा खरा हापचलगे अदुगा बेसन से हापगा फजना मुन्ना तोटपिरनी इसिंग अमता हापतबिदको यारिमगा इसिंग हापिगनो इसिंग हापगदि दुम सोथगनी अदुगा यामना कंगबा तारगदि खितंग हापिरसु कइंता काइदिदा ngасaiगी लफुथ्रोगा येनमदगी थोरकपा महीदो अदुना अदुम तोटपा याय असिदा अइनको थाउसे चामस अमतंग हापचले अदो असि ऑप्शनल नि हापत्रगसु कइंता काइदे हापगदि चाबा मतमदा स्वाय लाउना हावी अदुना हापनेबा थाउसे हापगा ngasa खितंग कंगमबदो अदुसु दुम याखरेबा हौजिक सि चांगसि चप चारे हौजिक ngасaiगी यांगं मनादो अदि मोटलिदना अइना फजना चामथोकपिरे अदुगा फिगंगना सेंगना तैथोकपिरे
ꯍꯧꯖꯤꯛ ꯑꯁꯤ ꯊꯥꯔꯅꯤ ꯑꯃꯅ ꯃꯀꯣꯛꯀ ꯃꯃꯩꯒ ꯁꯨꯃꯥꯏꯅ ꯃꯥꯟꯅꯍꯟꯗꯕꯀꯣ ꯑꯗꯨꯒ ꯃꯊꯛꯇ ꯑꯅꯤꯈꯛ ꯑꯃ ꯐꯩꯔꯒ ꯊꯥꯖꯜꯂꯦ ꯍꯧꯖꯤꯛ ꯉꯁꯥꯏꯒꯤ ꯄꯥꯛꯅꯝꯒꯤꯗꯃꯛꯇ ꯇꯣꯠꯄꯗꯣ ꯁꯤꯗ ꯍꯥꯞꯆꯜꯂꯅꯤ ꯍꯥꯞꯂ ꯃꯇꯨꯡꯗ ꯐꯖꯅ ꯁꯤꯟꯗꯣꯛꯄ ꯂꯣꯏꯔꯦ ꯍꯧꯖꯤꯛ ꯃꯊꯛꯇ ꯌꯥꯏꯉꯪ ꯃꯅꯥꯁꯦ ꯑꯅꯤꯈꯛ ꯑꯃ ꯈꯨꯝꯖꯤꯜꯂꯒꯦ ꯑꯗꯨꯒ ꯁꯥꯏꯗꯇꯒꯤ ꯁꯦ ꯇꯧꯔꯒ ꯐꯖꯅ ꯃꯥꯁꯦ ꯌꯣꯝꯁꯤꯟꯕꯤꯔꯅꯤ ꯍꯧꯖꯤꯛ ꯑꯁꯤꯗ ꯑꯩꯅ ꯔꯥꯏꯁ ꯀꯨꯀꯔꯁꯦ ꯂꯧꯔꯦ ꯑꯩꯈꯣꯏ ꯌꯨꯝꯗ ꯆꯥꯛ ꯊꯣꯡꯅꯕ ꯔꯥꯏꯁ ꯀꯨꯀꯔꯗꯨꯅꯦꯕ ꯏꯁꯤꯡ ꯈꯔ ꯍꯥꯞꯄꯦ ꯑꯗꯨꯒ ꯃꯊꯛꯇ ꯁ꯭ꯇꯤꯃꯔꯁꯦ ꯍꯥꯞꯆꯜꯂꯦ ꯑꯁꯤꯗ ꯄꯥꯛꯅꯝꯒꯤꯗꯃꯛꯇ ꯌꯣꯝꯂꯒ ꯊꯝꯕꯗꯣ ꯑꯁꯤ ꯍꯥꯞꯆꯜꯂꯦ ꯃꯈꯨꯝꯁꯦ ꯈꯨꯝꯖꯜꯂꯦ ꯑꯗꯨꯒ ꯃꯩꯁꯦ ꯃꯦꯗꯤꯌꯝ ꯐ꯭ꯂꯦꯝꯗ ꯒꯦꯁꯇ ꯊꯥꯡꯒꯠꯂꯦ ꯍꯧꯖꯤꯛ ꯑꯁꯤ ꯃꯤꯅꯤꯠ 10ꯃꯨꯛ ꯑꯗꯨꯝ ꯊꯝꯕꯤꯔꯅꯤ ꯑꯩꯁꯦ ꯁꯥꯏꯗꯇꯀꯣ ꯑꯅꯥꯝꯕꯁꯨ ꯀꯟꯅ ꯊꯣꯡꯉꯦꯕ ꯑꯅꯥꯝꯕ ꯊꯣꯡꯕꯁꯤꯒ ꯑꯗꯨꯒ ꯄꯥꯛꯅꯝꯁꯤꯒ ꯆꯥꯒꯦ ꯇꯧꯕꯅꯤ ꯃꯤꯅꯤꯠ 10ꯃꯨꯛ ꯐꯥꯔꯦ ꯃꯅꯤꯜꯁꯦ ꯐꯖꯅ ꯀꯥꯔꯦ ꯃꯈꯨꯝꯁꯦ ꯍꯥꯡꯗꯣꯛꯄꯤꯔꯦ ꯍꯧꯖꯤꯛ ꯑꯁꯤ ꯂꯧꯊꯣꯛꯂꯒꯦ ꯑꯗꯨꯒ ꯑꯩꯅ ꯇꯋꯥ ꯑꯃ ꯊꯥꯡꯒꯠꯂꯦ ꯑꯁꯤꯗ ꯄꯥꯛꯅꯝꯁꯦ ꯍꯥꯞꯆꯜꯂꯒ ꯃꯊꯛꯇ ꯅꯨꯡ ꯑꯃꯅ ꯅꯟꯁꯜꯂꯒꯦ ꯍꯧꯖꯤꯛ ꯁꯥꯏꯗ ꯑꯃꯗ ꯃꯤꯅꯤꯠ 5ꯃꯨꯛ ꯃꯩꯁꯦ ꯂꯣ ꯐ꯭ꯂꯦꯝꯗ ꯊꯝꯃꯒ ꯌꯥꯏꯕꯤꯔꯅꯤ ꯍꯧꯖꯤꯛ ꯃꯤꯅꯤꯠ 5ꯃꯨꯛ ꯐꯥꯔꯦ ꯅꯨꯡꯁꯦ ꯂꯧꯊꯣꯛꯑꯒꯦ ꯑꯗꯨꯒ ꯑꯃꯨꯛ ꯑꯣꯟꯊꯣꯛꯑꯒ ꯁꯥꯏꯗ ꯑꯃꯁꯤꯃꯨꯛ ꯃꯤꯅꯤꯠ 5ꯃꯨꯛ ꯌꯥꯏꯕꯤꯔꯅꯤ ꯍꯧꯖꯤꯛ ꯃꯤꯅꯤꯠ 5 ꯐꯥꯔꯦ ꯅꯨꯡꯁꯦ ꯂꯧꯊꯣꯛꯑꯒꯦ ꯃꯩꯁꯤꯁꯨ ꯊꯤꯡꯖꯜꯂꯦ ꯃꯌꯥꯝ ꯉꯁꯤꯒꯤ ꯄꯥꯛꯅꯝꯁꯦ ꯔꯦꯗꯤ ꯑꯣꯏꯔꯦ ꯃꯌꯥꯝ ꯄꯥꯛꯅꯝꯁꯦ ꯂꯣꯏꯔꯕꯅꯤꯅ ꯍꯥꯡꯗꯣꯛꯂꯒꯦ ꯐꯣꯡ ꯐꯣꯡ ꯁꯥꯔꯦꯕ ꯍꯧꯖꯤꯛꯇ ꯊꯥꯡꯊꯔꯛꯄꯅꯤꯅ ꯃꯌꯥꯝ ꯑꯩꯒꯤ ꯉꯁꯤꯒꯤ ꯂꯐꯨꯊ꯭ꯔꯣ ꯄꯥꯛꯅꯝ ꯑꯁꯦ ꯂꯣꯏꯖꯔꯦ ꯍꯧꯖꯤꯛ ꯑꯁꯤ ꯄꯤꯁ ꯑꯣꯏꯅ ꯀꯛꯊꯠꯄꯤꯔꯒꯦ ꯃꯌꯥꯝꯅ ꯚꯤꯗꯤꯑꯣꯁꯤꯅ ꯅꯨꯡꯉꯥꯏꯔꯒꯗꯤ ꯂꯥꯏꯛ ꯁꯤꯌꯔꯒ ꯂꯣꯏꯅꯅ ꯀꯃꯦꯟꯁꯨ ꯇꯧꯕꯤꯔꯝꯃꯨ ꯑꯗꯨꯒ ꯑꯅꯧꯕ ꯃꯊꯦꯜ ꯁꯦꯝꯍꯟꯅꯤꯡꯕ ꯂꯩꯔꯒꯁꯨ ꯑꯗꯨꯝ ꯀꯃꯦꯟ ꯇꯧꯕꯤꯔꯛꯎ ꯑꯩ ꯃꯈꯥ ꯇꯥꯕ ꯚꯤꯗꯤꯑꯣꯁꯤꯡꯗ ꯁꯣꯏꯗꯅ ꯑꯗꯨꯝ ꯁꯦꯝꯖꯔꯛꯀꯦ ꯃꯌꯥꯝꯒꯤꯗꯃꯛꯇ ꯑꯅꯧ ꯑꯅꯧꯕ ꯑꯃꯗꯤ ꯑꯍꯥꯎꯕ ꯃꯊꯦꯜ ꯃꯌꯥꯝ ꯑꯃ ꯁꯦꯝꯅꯕ ꯍꯣꯠꯅꯖꯒꯦ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯍꯟꯅ ꯊꯦꯡꯅꯔꯁꯤ ꯕꯥꯏ ꯕꯥꯏ